ꯑꯩ ꯆꯥꯅꯤꯡꯗꯦ ꯍꯥꯏꯔ? ꯀꯥꯏ ꯄꯣꯂꯥꯡꯒ ꯂꯣꯏ ꯇꯣꯏꯔꯦ꯫ ꯍꯥꯞꯄꯦ꯫ ꯍꯥꯞꯄꯤꯔꯕ? ꯃꯍꯤ ꯍꯥꯟꯅ ꯇꯧꯕ꯫ ꯃꯍꯤꯁꯦ ꯁꯨꯃꯥꯏꯅ ꯖꯔ꯫ ꯍꯌꯦꯡꯒꯤ ꯕꯣꯔꯥ ꯈꯅ ꯃꯆꯥ ꯑꯃ ꯂꯩꯕꯒꯤꯗꯃꯛꯇ ꯉꯥ ꯈꯔ ꯂꯧꯕ ꯂꯥꯛꯏꯅꯦ꯫ ꯁꯤꯁꯤ ꯔꯧ ꯑꯇꯥꯎꯕ ꯊꯣꯡꯕꯅꯦ꯫ ꯔꯧ ꯑꯇꯥꯎꯕ ꯊꯣꯡꯅꯕꯒꯤ ꯁꯦꯝ ꯁꯥꯕ ꯊꯣꯡꯕ ꯍꯧꯔꯝꯃꯦ꯫ ꯑꯇꯣꯏꯕꯒꯤ꯫ ꯁꯤꯅ ꯎꯇꯤ ꯑꯁꯪꯕꯁꯤꯁꯨ ꯍꯧꯖꯤꯜꯂꯝꯃꯦ꯫ ꯈꯤꯇꯪ ꯑꯩꯅ ꯈꯔ ꯊꯦꯡꯈ꯭ꯔꯦ꯫ ꯑꯩꯈꯣꯏꯒꯤ ꯁꯣꯇꯨꯁꯤ ꯅꯥꯗꯅ ꯑꯣꯊꯗꯅ ꯑꯍꯤꯡꯗ꯫ ꯃꯔꯣꯏ ꯀꯔꯤ ꯀꯔꯥ ꯈꯤꯇꯪꯁꯨ ꯍꯧꯖꯤꯟꯈ꯭ꯔꯦ ꯉꯧꯕ꯫ ꯃꯔꯨ ꯃꯔꯥꯡ ꯍꯥꯞꯄꯗ ꯉꯥꯏꯔꯤ꯫ ꯑꯩꯈꯣꯏ ꯌꯨꯝꯒꯤ ꯇꯧꯕꯅꯤꯗ, ꯃꯤ 30-40ꯃꯨꯛꯀꯤ꯫ ꯎꯇꯤ ꯑꯁꯪꯕ, ꯃꯪꯒꯟ ꯀꯔꯤ ꯀꯔꯥ꯫ ꯃꯣꯔꯣꯛ ꯍꯥꯞꯆꯟꯈ꯭ꯔꯦ ꯃꯆꯨ ꯐꯖꯅꯕ꯫ ꯁꯔꯦꯡ ꯅꯠꯇꯦꯍꯦ ꯅꯪꯁꯨ꯫ ꯔꯧꯅꯦ, ꯔꯧꯅꯦ꯫ ꯁꯦ, ꯁꯣꯝ꯫ ꯁꯔꯦꯡ ꯆꯥꯅꯤꯡꯗꯦ ꯍꯥꯏꯔ? ꯀꯥꯏ ꯄꯣꯂꯥꯡꯒ ꯂꯣꯏ ꯇꯣꯏꯔꯦ꯫ ꯐꯤꯁ, ꯐꯤꯁ, ꯐꯤꯁ꯫ ꯔꯧ ꯊꯣꯡꯕ꯫ ꯑꯗꯨ ꯄꯤꯔꯣ, ꯄꯄꯥ ꯄꯥꯏꯒꯦ, ꯄꯤꯔꯣ, ꯑꯃꯗꯣ ꯄꯤꯔꯣ, ꯑꯗꯨ ꯄꯤꯔꯣ꯫ ꯑꯗꯨ ꯄꯤꯔꯣ꯫ ꯂꯥꯛꯀꯦ, ꯂꯥꯛꯀꯦ, ꯑꯗꯨ ꯄꯤꯔꯣ꯫ Okay, coming. ꯍꯥꯞꯄꯦ꯫ ꯊꯨꯝ ꯍꯥꯞꯆꯤꯟꯈ꯭ꯔꯦ꯫ ꯃꯣꯔꯣꯛ, ꯈꯥꯃꯦꯟ ꯑꯁꯤꯟꯕ ꯃꯤꯡꯒꯤ꯫ ꯏꯁꯤꯡ ꯈꯔ ꯆꯥꯏꯕꯤꯔꯣ꯫ ꯑꯗꯨ ꯄꯥꯏꯒꯦ ꯄꯤꯔꯛꯑꯣ꯫ ꯐꯤꯁ ꯂꯩꯔꯦ, ꯐꯤꯁ ꯂꯩꯔꯦ꯫ ꯍꯤꯡ꯫ ꯍꯤꯡ ꯈꯔ ꯍꯥꯞꯄꯤꯔꯣ ꯁꯨꯃꯥꯏꯅ꯫ ꯍꯤꯡ ꯃꯅꯝ ꯈꯔ ꯅꯝꯒꯗꯤ ꯎꯇꯤ ꯄꯥꯝꯃꯟꯅ ꯊꯣꯡꯕ ꯃꯥꯜꯂꯦꯕ꯫ ꯑꯣꯀꯦ꯫ ꯃꯣꯔꯣꯛ ꯃꯆꯨꯁꯤꯅ, ꯉꯁꯥꯏꯗꯨꯅ ꯃꯣꯔꯣꯛ ꯁꯥꯔꯕ ꯑꯣꯏꯗꯣꯏꯅꯤꯅꯦ꯫ ꯁꯨꯝ ꯐꯖꯍꯟꯕ ꯋꯥꯅꯤꯗ꯫ ꯁꯤ ꯐꯤꯁꯅꯦ, ꯏꯕꯦꯝꯃ꯫ ꯀꯣ꯫ ꯃꯍꯤꯁꯤ ꯀꯔꯤ, ꯉꯥ ꯃꯍꯤ ꯑꯣꯏꯗꯣꯏꯕ? ꯉꯥ ꯃꯍꯤ ꯑꯣꯏꯗꯣꯏꯕ꯫ ꯀꯩꯅꯣ ꯌꯥꯎꯗꯕꯅꯤꯅ ꯑꯁꯥꯕ ꯑꯣꯏꯅ ꯍꯥꯞꯄꯅꯦꯕ꯫ ꯍꯥꯞꯄꯤꯔꯦ꯫ ꯀꯥꯡꯇꯛ ꯈꯔ ꯍꯥꯞꯄꯤꯔꯦ꯫ ꯀꯥꯡꯇꯛ, ꯀꯥꯡꯇꯛ ꯑꯕ? ꯀꯥꯡꯇꯛ ꯃꯍꯤ ꯂꯧꯕ, ꯏꯔꯨ ꯌꯥꯎꯗꯕꯅꯤꯅ꯫ ꯀꯩꯅꯣꯒꯤ, ꯉꯥ ꯃꯍꯤꯒꯤ, ꯑꯇꯥꯎꯕꯒꯤ꯫ ꯏꯃꯨꯡꯁꯦ ꯈꯔ ꯆꯥꯎꯕꯅꯤꯅ꯫ ꯑꯩꯒꯤꯌꯥꯒ ꯅꯝꯗꯅ ꯐꯥꯔꯒ ꯊꯣꯡꯍꯟꯕꯅꯤ꯫ ꯅꯪ ꯀꯩꯀꯩ ꯂꯝ ꯆꯠꯇꯣ? ꯀꯛꯆꯤꯡꯗ? ꯀꯛꯆꯤꯡ꯫ ꯐꯖꯔꯤ ꯂꯝꯁꯦ꯫ ꯀꯛꯆꯤꯡ ꯆꯠꯇꯣꯏꯅꯦ ꯐꯥꯔꯒ ꯑꯆꯧꯕꯗꯗꯤ꯫ ꯍꯥ? ꯌꯥꯅꯤ, ꯍꯦꯟ ꯂꯦꯝꯃꯦ ꯀꯩꯅꯣ꯫ ꯀꯛꯆꯤꯡꯗ ꯄꯨꯡ 8 ꯁ꯭ꯋꯥꯏꯗꯒꯤ ꯆꯠꯈꯤꯗꯣꯏꯅꯦ, ꯑꯗꯣ ꯄꯨꯡ 7:30 ꯍꯦꯜꯂꯦ꯫ ꯇꯪꯈꯥꯏ ꯍꯦꯜꯂꯕ? ꯇꯪꯈꯥꯏ ꯍꯦꯜꯂꯦ, ꯄꯥꯎ ꯂꯣꯏꯈ꯭ꯔꯦ꯫ ꯌꯥꯔꯅꯤ꯫ ꯑꯩ ꯅꯣꯡ ꯇꯥꯈ꯭ꯔꯕꯅꯤꯅ ꯈꯔ ꯊꯦꯡꯉꯦ꯫ ꯁꯣꯝꯗ ꯑꯉꯥꯡꯅ ꯀꯟꯅ ꯃꯣꯏ ꯋꯥ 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 ꯇꯧꯔꯤꯉꯩꯗ꯫ ꯃꯩ ꯊꯥꯒꯠꯄ ꯍꯧꯔꯝꯃꯅꯤ ꯃꯣꯏ꯫ ꯖꯩꯒꯅꯤꯅ꯫ ꯑꯗꯨꯀꯥꯟꯗ ꯅꯣꯡ ꯆꯨꯊꯔꯛꯈ꯭ꯔꯦꯕ ꯉꯔꯥꯡꯁꯦ꯫ ꯑꯩ ꯍꯥꯞꯄꯒꯦꯀꯣ꯫ ꯃꯍꯤ ꯁꯨꯃꯥꯏꯅ ꯍꯥꯞꯄ ꯌꯥꯏꯕ ꯔꯧꯗꯤ꯫ ꯔꯧꯗꯤ ꯄꯨꯔꯥ ꯑꯩꯈꯣꯏꯒꯤ ꯈꯥꯕꯩ ꯊꯥꯔꯗꯤ ꯍꯦꯛꯇ ꯇꯣꯏꯌꯦꯕ꯫ ꯁꯨꯃꯥꯏꯅ ꯍꯥꯞꯄꯤꯔꯕ꯫ ꯃꯍꯤ ꯍꯥꯟꯅ ꯇꯧꯕ꯫ ꯃꯍꯤꯁꯦ ꯁꯨꯃꯥꯏꯅ ꯖꯔ꯫ ꯈꯤꯇꯪ ꯆꯥꯎꯅ ꯂꯧꯕ꯫ ꯈꯤꯇꯪ ꯀꯨꯏꯅ ꯐꯨꯠꯄꯤꯕ꯫ ꯈꯤꯇꯪ ꯈꯥꯡꯁꯦ ꯀꯨꯏꯅ ꯈꯔꯗꯤ ꯆꯦꯞꯄꯦ꯫ ꯈꯤꯇꯪ ꯀꯨꯏꯅ ꯐꯨꯠꯇꯗꯤꯅꯦ, ꯇꯣꯏꯗꯅꯕꯅꯤꯀꯣ꯫ ꯑꯩꯗꯤ ꯀꯩꯅꯣ ꯇꯧꯕꯅꯤ, ꯑꯍꯥꯟꯕ ꯈꯔ ꯇꯧꯕꯁꯦ, ꯈꯤꯇꯪ ꯉꯧꯍꯧꯔꯛꯄ ꯏꯁꯤꯡ ꯑꯁꯥꯕ ꯍꯩꯖꯤꯜꯂ ꯊꯝꯕꯤꯅꯦ ꯑꯩꯁꯨ꯫ ꯍꯥꯏꯗꯤ ꯃꯇꯨꯝꯗꯣ ꯇꯣꯏꯗꯅꯕ ꯋꯥꯅꯤ꯫ ꯉꯥꯁꯦ ꯌꯥꯝ ꯀꯟꯅ ꯉꯧꯔꯒꯁꯨꯅꯦ, ꯊꯥꯏꯅꯒ ꯃꯩꯇꯩ ꯉꯥꯗ ꯍꯥꯏꯇꯥꯔꯦ, ꯂꯣꯀꯦꯜꯒꯤꯗꯗꯤ ꯑꯩꯈꯣꯏ ꯀꯨꯏꯅ ꯄꯤꯔꯤꯛ ꯄꯤꯔꯤꯛ ꯁꯧꯍꯟꯕꯤ ꯇꯧꯋꯦꯕ꯫ ꯍꯦꯛ ꯁꯤ ꯉꯥꯁꯦ ꯕꯣꯛꯁꯇ ꯀꯨꯏꯅ ꯂꯣꯜꯂ ꯂꯥꯛꯑꯕꯅꯤꯅ ꯑꯃꯨꯛ ꯌꯥꯝ ꯀꯨꯏꯅ ꯂꯣꯟ ꯌꯥꯗꯕ ꯍꯥꯏꯇꯥꯔꯦ꯫ ꯂꯣꯀꯦꯜ ꯑꯣꯏꯔꯗꯤ ꯐꯕ꯫ ꯇꯤꯟ ꯐꯤꯁꯀꯨꯝꯕꯅꯦ ꯃꯣꯏꯁꯦ, ꯉꯥ ꯀꯧꯇꯥꯒꯤ ꯇꯥꯏꯞꯇ ꯃꯨꯜꯂꯛꯑꯕꯅꯦꯕ, ꯁꯝꯅ ꯍꯥꯏꯔꯕꯗ꯫ ꯊꯥꯖꯗꯅ꯫ ꯃꯇꯝ ꯈꯔ ꯑꯣꯝꯃ ꯂꯥꯛꯑꯃꯤꯅ, ꯑꯗꯨ ꯃꯇꯝꯗ ꯁꯤ ꯁ꯭ꯋꯥꯏꯗꯁꯨ ꯑꯣꯝꯃꯤꯅꯤꯅ ꯑꯃꯨꯛꯀ꯫ ꯁ꯭ꯋꯥꯏꯗ ꯑꯃꯨꯛ ꯑꯣꯝꯃꯤ, ꯀꯥꯂꯦꯟꯗꯅ ꯑꯃꯨꯛ ꯍꯦꯟꯅ ꯕꯦꯔꯥ ꯂꯩꯕꯅꯤ, ꯏꯪꯊꯝꯊꯥꯗ ꯈꯔ ꯈꯥꯡꯉꯦ ꯑꯃꯨꯛ ꯑꯥꯏꯁꯁꯦ꯫ ꯃꯩꯈꯨꯁꯦ ꯌꯦꯡꯉꯨ꯫ ꯋꯥꯎ ꯇꯥꯔꯦ ꯃꯩꯈꯨꯁꯦ ꯏꯕꯦꯝꯃ꯫ ꯏꯪꯊꯝꯊꯥꯗꯗꯤ, ꯀꯥꯂꯦꯟꯗꯗꯤ ꯀꯩ ꯕꯥꯃꯣꯟꯕꯨ ꯈꯥꯡ ꯉꯝꯗꯦ, ꯁꯧꯗꯣꯏꯅꯤ꯫ ꯀꯥꯗꯤ ꯀꯥꯂꯦꯟ ꯑꯣꯟꯕ ꯍꯧꯔꯛꯑꯕꯅꯤ꯫ ꯕꯥꯃꯣꯟꯕꯨ ꯁꯧꯗꯣꯏꯅꯤ꯫ ꯉꯥꯗꯤ ꯀꯩ ꯑꯣꯏꯔꯅꯤ ꯌꯦꯡꯉꯨ ꯅꯪ꯫ ꯍꯩꯒꯥꯕꯨꯛ ꯁꯧꯗꯣꯔꯛꯏꯅꯦꯕ꯫ ꯇꯜ ꯍꯧꯕ ꯑꯃꯒ ꯆꯥꯛꯀꯧꯕ, ꯑꯩꯈꯣꯏꯒꯤ ꯇꯜ ꯑꯃꯒ ꯆꯥꯛ ꯑꯃꯒ ꯄꯥꯁꯟꯕ ꯅꯨꯃꯤꯠꯀꯗꯤ ꯄꯨꯔꯥ ꯇꯣꯛꯑꯦ꯫ ꯍꯛꯆꯥꯡꯗ ꯑꯣꯟꯗ꯭ꯔꯁꯨ ꯃꯅꯨꯡꯗ ꯑꯣꯜꯂꯤꯅꯤ ꯀꯩꯅꯣ꯫ ꯁꯧꯗꯣꯛꯏꯅꯦꯕ ꯄꯥꯔꯠ ꯃꯌꯥꯝꯁꯦ ꯃꯅꯨꯡꯗ꯫ ꯃꯩꯁꯦ ꯏꯁꯤꯡ ꯍꯩꯖꯤꯟ ꯈꯔ ꯈꯔꯁꯨ ꯑꯃꯨꯛ ꯃꯨꯊꯠꯄꯤꯅꯤ꯫ ꯃꯨꯊꯠꯄꯅꯤꯗ, ꯀꯟꯅ ꯀꯩꯅꯣ ꯇꯧꯕꯒꯤ꯫ ꯁꯤ ꯁꯧꯔꯛꯑꯅꯤ꯫ ꯕꯦꯝꯃ! ꯁꯤꯡꯁꯦ ꯑꯔꯩ ꯑꯔꯩ ꯊꯥꯕꯅꯤ꯫ ꯕꯦꯝꯃ! ꯈꯔ ꯈꯔ ꯁꯥ ꯐꯦꯛ ꯂꯥꯛꯄ ꯍꯧꯔꯕꯅꯤ꯫ ꯇꯥꯔꯨꯅꯨ, ꯇꯥꯔꯨꯅꯨ꯫ ꯆꯦꯡ ꯌꯥꯝꯃꯟꯈ꯭ꯔꯦ꯫ ꯎꯇꯤ ꯌꯥꯝꯃꯅꯤ, ꯃꯤ 60 ꯌꯥꯔꯅꯤ ꯆꯥꯕ꯫ ꯍꯥꯎ꯫ ꯁꯧꯔꯅꯤ, ꯁꯧꯔꯅꯤ꯫ ꯅꯪꯒꯤ ꯀꯦꯗꯤ? ꯀꯦ ꯌꯦꯡꯒꯦ? ꯂꯤꯛꯇ ꯌꯦꯡꯒꯦ, ꯀꯦ ꯌꯦꯡꯒꯦ? ꯁꯤ ꯃꯩꯈꯨ ꯈꯨꯔꯛꯏꯁꯤ ꯌꯦꯡꯉꯨ꯫ ꯃꯩꯈꯨ ꯈꯨꯖꯤꯜꯂꯛꯏꯁꯤ ꯉꯥꯁꯦ ꯌꯦꯡꯉꯨ꯫ ꯉꯁꯥꯏ ꯇꯥꯎꯒꯦ ꯇꯧꯅꯦꯕ, ꯅꯪꯁꯦ ꯑꯥꯏꯁ ꯉꯥꯛ ꯉꯥꯏꯔꯦꯕ, ꯇꯥꯎ ꯌꯥꯔꯔꯣꯏꯕ꯫ ꯆꯥ ꯂꯣꯜꯂ ꯖꯥꯠꯂꯥ? ꯅꯣꯏꯒꯤ ꯃꯃꯥꯗꯣ ꯆꯥ ꯂꯣꯜꯍꯧꯕ꯭ꯔꯣ? ꯍꯣꯇꯦꯜꯒꯤ ꯆꯥ ꯂꯣꯜꯂꯝꯃꯅꯤ꯫ ꯁꯧꯕ ꯍꯧꯖꯤꯜꯂꯛꯑꯦꯅꯦ ꯐꯖꯅ, ꯄꯨꯔꯨ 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 ꯄꯨꯔꯨ꯫ ꯃꯩꯁꯨ ꯆꯥꯛꯄ ꯍꯧꯖꯤꯜꯂꯛꯑꯦ꯫ ꯃꯆꯨꯁꯦ꯫ ꯁꯥꯔꯅꯤ ꯁꯤꯗꯤ ꯐꯖꯅ꯫ ꯁꯣꯝꯗ ꯂꯥꯎ꯫ ꯈꯤꯇꯪ ꯊꯥꯒꯦꯀꯣ, ꯃꯆꯨ ꯑꯗꯨꯝ ꯐꯖꯅꯕ꯫ ꯃꯆꯨꯁꯦ꯫ ꯈꯤꯇꯪ ꯂꯥꯛꯑꯦꯕ ꯃꯆꯨꯁꯦ꯫ ꯁꯨꯃꯥꯏꯅ꯫ ꯁꯨꯃꯥꯏꯅ ꯃꯩ ꯀꯜꯂꯛꯑꯗꯤ ꯈꯤꯇꯪ ꯍꯟꯊꯕꯤꯔꯅꯤꯀꯣ꯫ ꯈꯤꯇꯪ ꯍꯟꯊꯔꯗꯤ ꯄꯤꯔꯤꯛ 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 ꯇꯧꯔꯕ꯫ ꯁꯤꯅ ꯑꯃꯨꯛ ꯃꯩ ꯌꯥꯝ ꯀꯜꯂꯒꯅ ꯑꯃꯨꯛ ꯑꯩꯈꯣꯏ ꯃꯉꯥ ꯑꯁꯤꯡ ꯀꯩꯅꯣꯁꯦ, ꯑꯩꯈꯣꯏꯒꯤ ꯃꯁꯥꯁꯦ ꯇꯣꯏꯗꯣꯔꯛꯇꯣꯏꯕ꯫ ꯃꯩꯁꯤꯗ ꯀꯟꯅ ꯊꯥꯔꯒꯅ ꯑꯃꯨꯛ ꯃꯥꯒꯤ ꯍꯤꯠꯇꯨꯅ ꯌꯩꯕꯗ ꯃꯩꯁꯦ ꯈꯤꯇꯪ ꯍꯟꯕ꯫ ꯑꯗꯨ ꯅꯠꯇ꯭ꯔꯗꯤ ꯉꯥꯁꯦ ꯍꯤꯠꯇ ꯊꯣꯡꯒꯥꯏꯅꯗꯣꯏꯅꯦꯕ ꯑꯃ ꯑꯃꯒ ꯁꯧꯔꯛꯄꯁꯤꯗ꯫ ꯀꯟꯅ ꯊꯣꯝꯖꯤꯜꯂꯗꯤ ꯑꯦꯛꯁꯤꯗꯦꯟ ꯊꯣꯛꯇꯨꯅ ꯄꯨꯡꯇꯣꯏ ꯇꯣꯏꯔꯒ꯫ ꯑꯣꯏꯗꯣꯏꯅꯦꯕ꯫ ꯑꯗꯨꯅ ꯒꯥꯔꯤꯗꯁꯨ ꯃꯦꯗꯤꯌꯝꯗ ꯊꯧꯅꯩꯁꯦ꯫ ꯀꯟꯅ ꯊꯧꯔꯗꯤ ꯊꯣꯝꯖꯤꯟꯅꯔꯗꯤ ꯒꯥꯔꯤꯗꯣ ꯌꯥꯝ ꯁꯣꯛꯏꯗꯅ꯫ ꯑꯗꯨꯃꯥꯏꯅ ꯇꯧꯗꯅ ꯉꯥꯁꯨ ꯌꯥꯝ ꯁꯧꯍꯜꯂꯗꯤ ꯑꯃ ꯑꯃꯒ ꯊꯣꯡꯒꯥꯏꯅꯕꯗ ꯇꯣꯏꯗꯣꯏꯅꯦꯕ꯫ ꯐꯖꯔꯦ, ꯐꯖꯔꯦ, ꯄꯨꯔꯨꯛ, ꯄꯨꯔꯨꯛ, ꯄꯨꯔꯨꯛ ꯁꯧꯔꯦ꯫ ꯂꯣꯏꯔꯛꯄꯗ ꯁꯣꯛ ꯑꯃꯨꯛ ꯇꯧꯈꯤꯗꯣꯏꯅꯤꯅꯦ꯫ ꯁꯣꯛ ꯇꯧꯗꯣꯏꯅꯤ꯫ ꯁꯣꯛ ꯑꯅꯤ ꯑꯅꯤꯅꯦꯕ꯫ ꯁꯤ ꯀꯂꯔꯁꯤꯅ ꯁꯔꯦꯡ ꯇꯥꯕꯤ, ꯁꯔꯦꯡ ꯃꯆꯨ ꯇꯥꯕꯤ꯫ ꯕꯣꯛꯁꯀꯤ ꯉꯥ ꯑꯣꯏꯔꯁꯨ꯫ ꯄꯨꯡꯈꯥꯏꯃꯨꯛ ꯁꯧꯍꯜꯂꯗꯤ꯫ ꯁꯨꯃꯥꯏꯅ ꯄꯨꯡꯈꯥꯏ꯫ ꯇꯣꯏꯗꯕꯤꯗ ꯂꯩꯖꯔꯅꯦꯕ꯫ ꯇꯣꯏꯔꯔꯣꯏꯕ꯫ ꯀꯥꯗꯅꯕ ꯁꯤꯟꯒꯗꯧꯗ ꯉꯥꯏꯔꯦ꯫ ꯇꯣꯏꯔꯔꯣꯏ꯫ ꯍꯣꯔꯦꯟ ꯃꯣꯝ ꯈꯤꯇꯪ ꯐꯥꯕꯗ ꯑꯗꯨꯝ ꯃꯁꯥꯁꯦ꯫ ꯃꯣꯝ ꯑꯁꯦ ꯑꯩꯈꯣꯏꯒꯤ ꯀꯔꯤ, ꯃꯣꯝ ꯍꯥꯏꯅ ꯑꯩꯈꯣꯏꯒꯤ ꯀꯩꯅꯣ ꯍꯥꯏꯅꯩꯅꯦ, ꯕꯦꯁꯣꯟꯗꯣ꯫ ꯕꯦꯁꯣꯟ, ꯕꯦꯁꯣꯟ꯫ ꯍꯥꯞꯇꯗꯤ ꯑꯃꯨꯛ ꯌꯥꯗꯕ꯫ ꯈꯔ ꯅꯪꯅꯕ ꯑꯃꯨꯛꯀ꯫ ꯃꯣꯏ ꯁꯣꯝꯒꯤꯗ ꯍꯥꯏꯔꯒꯅ ꯀꯣꯔꯟꯐ꯭ꯂꯣꯔꯒꯨꯝꯕꯁꯦ꯫ ꯃꯣꯏꯅ ꯀꯣꯔꯟꯐ꯭ꯂꯣꯔ ꯁꯤꯖꯤꯟꯅꯕ ꯆꯨꯖꯥꯛꯀꯤ꯫ ꯑꯩꯈꯣꯏ ꯃꯅꯤꯄꯨꯔꯗꯅ ꯕꯦꯁꯣꯟꯅ ꯍꯩꯅꯕ꯫ ꯀꯣꯔꯟꯐ꯭ꯂꯣꯔꯗꯤ ꯁꯣꯛ ꯇꯧꯕꯗꯣ ꯌꯥꯗꯦꯕ, ꯑꯩꯈꯣꯏꯒꯤ ꯒꯝꯒꯤ ꯇꯥꯏꯞꯇ ꯅꯞꯄꯦꯕ꯫ ꯑꯩꯈꯣꯏ ꯕꯦꯁꯣꯟꯅ ꯑꯃꯨꯛ ꯑꯗꯨꯃꯥꯏꯅ ꯅꯞꯇꯕ꯫ ꯄꯨꯡ 10ꯁꯤꯒ꯫ ꯁꯤ ꯃꯪꯒꯟ ꯑꯇꯤꯡꯕꯁꯦ ꯎꯇꯤꯗ ꯍꯩꯖꯤꯟꯕ ꯁꯨꯃꯥꯏꯅ꯫ ꯍꯣꯔꯦꯟ ꯇꯣꯏꯖꯅꯦꯕ꯫ ꯎꯇꯤꯗ ꯁꯨꯃꯥꯏꯅ ꯃꯪꯒꯟ꯫ ꯃꯪꯒꯟꯗꯨꯗꯣ? ꯐ꯭ꯔꯤꯗ ꯃꯥꯡꯗꯣꯏ ꯁꯔꯨꯛꯄꯨꯗꯤ ꯎꯇꯤꯗ ꯍꯩꯖꯤꯟꯕꯤꯕ ꯃꯪꯒꯟꯒꯤ ꯃꯍꯥꯎ ꯑꯃ ꯊꯣꯛꯀꯅꯦꯕ꯫ ꯑꯩꯗꯤ ꯀꯩꯅꯣ ꯍꯥꯎꯕ ꯀꯥꯡꯇꯛꯅꯦ ꯇꯧꯏ꯫ ꯀꯥꯡꯇꯛꯅꯦ, ꯃꯪꯒꯟ ꯀꯥꯡꯇꯛꯅꯦ꯫ ꯑꯣ꯫ ꯅꯪ ꯆꯥꯛ ꯉꯥꯏꯔꯤꯔꯣ, ꯉꯥ ꯉꯥꯏꯔꯤꯔꯣ ꯀꯩꯅꯣ? ꯑꯩꯒ ꯑꯗꯨ ꯆꯥ ꯒ꯭ꯂꯥꯁ ꯑꯝꯇ ꯄꯤꯊꯣꯛꯎꯗ ꯅꯣꯏ ꯏꯕꯦꯝꯃꯗ꯫ ꯄꯨꯡ 5ꯗꯩ ꯍꯧꯒꯠꯂꯤꯅꯤꯗ꯫ ꯕꯦꯝꯃ꯫ ꯃꯃꯥꯗꯣ ꯐꯣꯟ ꯇꯧꯈꯣ꯫ ꯆꯥ, ꯆꯥ, ꯆꯥꯅ ꯍꯥꯏꯕꯁꯨ ꯆꯣ꯫ ꯃꯃꯥꯗꯣ ꯆꯥ ꯄꯣꯔꯛꯑꯣꯌꯣ, ꯄꯨꯡ 5ꯗꯩ ꯍꯧꯒꯠꯂꯒ ꯊꯣꯡꯉꯝꯃꯤꯅꯦꯌꯣ꯫ ꯄꯨꯡ 5ꯗꯩ ꯍꯧꯒꯠꯂꯒ ꯊꯣꯡꯉ ꯂꯥꯎꯔꯦ ꯑꯩꯉꯣꯟꯗ꯫ ꯀꯛꯆꯤꯡ ꯇꯨꯔꯒ ꯂꯣꯏ ꯇꯣꯛꯄ꯭ꯔꯥ ꯈꯪꯄꯣꯟꯇꯦ꯫ ꯅꯣꯡ ꯇꯥꯔꯛꯑꯗꯤ ꯇꯜꯂꯦ, ꯇꯣꯛꯈꯤꯗꯣꯏ ꯄꯣꯠꯅꯤꯅ ꯑꯃꯨꯛꯀ꯫ ꯑꯩꯒ ꯇꯣ ꯆꯥ ꯒ꯭ꯂꯥꯁ ꯑꯃ ꯐꯥꯟꯒꯦ ꯑꯌꯨ꯫ ꯀꯔꯤꯝ ꯀꯥꯟꯗꯗꯤ ꯏꯃꯥ ꯏꯄꯦꯝꯃ ꯒ꯭ꯂꯥꯁꯇꯨꯕꯨ꯫ ꯀꯣꯔꯐꯨ꯫ ꯀꯩꯅꯣꯒꯤ ꯄꯟꯖꯥꯕꯤꯒꯤ ꯒ꯭ꯂꯥꯁꯇꯨꯃ ꯄꯣꯔꯛꯏ ꯆꯥ ꯄꯣꯔꯛꯄꯗ꯫ ꯂꯣꯏꯁꯤꯜꯂꯛꯑꯦ꯫ ꯉꯥ ꯇꯥꯎꯒꯗꯧꯅꯤ, ꯎꯄꯥꯏ ꯂꯩꯇꯦ꯫ ꯑꯥꯏꯁ ꯑꯣꯜ ꯂꯩꯔꯝꯃꯦ꯫ ꯃꯆꯨ ꯈꯤꯇꯪ ꯂꯥꯛꯑꯕ ꯈꯔ ꯈꯔ꯫ ꯂꯥꯛꯑꯦ, ꯂꯥꯛꯑꯦ꯫ ꯑꯩꯅ ꯐ꯭ꯔꯤꯖꯔꯗ ꯅꯝꯁꯤꯜꯂꯝꯕꯒꯤꯅꯤ꯫ ꯑꯗꯨꯝ ꯂꯥꯛꯄꯅꯤꯗ꯫ ꯚꯒꯋꯥꯟꯅ ꯇꯧꯕꯁꯦ ꯑꯗꯨꯝ ꯈꯔ ꯈꯔ ꯚꯒꯋꯥꯟ ꯈꯣꯏꯔꯝꯃꯒ꯫ ꯏꯁꯣꯔ ꯂꯩꯇꯦꯒ ꯌꯥꯕꯖꯥꯠꯅꯤꯀꯣ ꯍꯧꯖꯤꯛꯀꯥꯟꯗ꯫ ꯍꯥꯎ, ꯍꯥꯎ꯫ ꯍꯧꯗꯣꯔꯕ? ꯁꯣꯛꯀꯤ ꯔꯦꯗꯤ ꯇꯧꯈꯠꯂꯛꯑꯕ꯫ ꯌꯥꯝ ꯉꯧꯔꯣꯏꯁꯤꯗ꯫ ꯍꯧꯖꯤꯛꯇꯤ ꯀꯥꯂꯦꯟ ꯆꯪꯉꯕꯅꯤꯅ꯫ ꯍꯥꯎ꯫ ꯍꯥꯎ꯫ ꯍꯥ? ꯀꯌꯥ ꯇꯣꯏꯗ꯭ꯔꯦꯅꯦ ꯁꯦ? ꯇꯣꯏꯗ꯭ꯔꯦ, ꯇꯣꯏꯗ꯭ꯔꯦ꯫ ꯍꯣꯔꯦꯟꯅꯦ, ꯇꯣꯏꯍꯟꯒꯦ ꯍꯥꯏꯔꯒꯅ ꯆꯥꯕꯗ ꯍꯦꯛ ꯇꯣꯏꯍꯟꯕ꯫ ꯀꯣꯔꯣ ꯀꯣꯔꯣ ꯈꯥꯏꯔꯒ ꯇꯧꯕ꯫ ꯀꯣꯏꯕ ꯌꯥꯗꯦ꯫ ꯅꯠꯇꯦ, ꯅꯣꯏ ꯆꯥꯔꯝꯗꯥꯏ ꯀꯣꯔꯣ ꯀꯣꯔꯣ ꯈꯥꯏꯔꯒ꯫ ꯌꯥꯔꯤꯈꯩ ꯇꯣꯏꯗꯅꯕ꯫ ꯂꯥꯛꯑꯣ ꯍꯥꯏ ꯌꯥꯗ꯭ꯔꯣ? ꯃꯥ ꯀꯥꯏ ꯆꯠꯈ꯭ꯔꯒꯦ? ꯍꯥ, ꯊꯣꯏꯕꯤ? ꯇꯞ ꯇꯞꯅ ꯁꯣꯏꯕ, ꯃꯥꯏ ꯃꯐꯣꯟ ꯑꯃ ꯂꯥꯛꯀꯅꯦꯕ ꯃꯥꯁꯦ꯫ ꯕꯦꯁꯣꯟꯗꯣ ꯍꯥꯞꯄꯗꯣ ꯅꯠꯇ꯭ꯔꯣ ꯁꯤ? ꯅꯠꯇꯦ, ꯍꯥꯞꯇꯣꯏ ꯕꯦꯁꯣꯟ ꯅꯠꯇꯦ꯫ ꯍꯥꯞꯇꯦ, ꯀꯩꯝ ꯍꯥꯞꯇꯦ꯫ ꯈꯔ ꯍꯥꯞꯇꯣꯏ ꯅꯠꯇ꯭ꯔꯕ? ꯈꯤꯇꯪ ꯍꯥꯞꯀꯅꯤ ꯍꯣꯔꯦꯟ꯫ ꯕꯦꯁꯣꯟ ꯍꯥꯞꯄꯤꯁꯦ ꯑꯇꯩꯒꯤ ꯅꯠꯇꯦꯗ꯫ ꯑꯩꯈꯣꯏꯒꯤ ꯉꯥꯁꯦ, ꯑꯩꯈꯣꯏ ꯉꯥꯁꯦ ꯇꯣ ꯁꯤꯗ ꯃꯌꯥ ꯀꯥꯗ꯭ꯔꯥ? ꯁꯤ ꯃꯌꯥ ꯀꯥꯕꯁꯤꯗ ꯁꯨꯃꯥꯏꯅ ꯌꯦꯟꯕꯗꯗꯤ ꯉꯥꯁꯦ ꯆꯥꯛ ꯆꯥꯕꯁꯦ ꯑꯩꯈꯣꯏ ꯆꯥꯕꯗ ꯅꯨꯡꯉꯥꯏꯇꯦꯕ꯫ ꯁꯤꯒꯤ ꯑꯩꯈꯣꯏꯒꯤ ꯀꯩꯅꯣ ꯁꯤꯖꯤꯟꯅꯩꯁꯦ, ꯑꯩꯈꯣꯏꯒꯤ ꯃꯣꯝ ꯁꯤꯖꯤꯟꯅꯕ ꯍꯥꯏꯁꯦ ꯄꯥꯂꯤꯁ ꯇꯛꯄꯅꯦꯕ, ꯁꯝꯅ ꯍꯥꯏꯔꯕꯗ ꯉꯥꯁꯦ ꯄꯣꯂꯤꯁ ꯇꯧꯕ꯫ ꯐꯖꯅ, ꯂꯣꯏ ꯐꯖꯅ꯫ ꯃꯥꯒꯤ ꯃꯅꯨꯡ ꯃꯅꯨꯡꯁꯤꯗ ꯑꯩꯈꯣꯏ ꯕꯦꯁꯣꯟꯗꯣ, ꯕꯦꯁꯣꯟꯁꯦ ꯌꯩꯔꯦ, ꯌꯥꯝ ꯌꯩꯕ ꯅꯠꯇꯦꯀꯣ, ꯕꯦꯁꯣꯟꯁꯦ ꯉꯥ ꯊꯣꯛꯅꯕꯅꯦ ꯚꯥꯞ ꯂꯥꯟꯅ ꯈꯟꯅꯔꯤꯁꯦ꯫ ꯑꯝꯇ ꯅꯠꯇꯦ꯫ ꯉꯥꯒꯤ ꯁꯨꯃꯥꯏꯅ ꯁꯦꯒꯥꯏꯔꯤꯕ ꯂꯩꯔꯤꯕ ꯃꯌꯥꯝꯁꯦ ꯄꯣꯂꯤꯁ ꯇꯧꯁꯟꯗꯣꯏꯅꯦꯕ꯫ ꯈꯤꯇꯪ ꯃꯐꯣꯟ ꯑꯣꯏꯅ ꯂꯥꯛꯍꯜꯂꯒ ꯉꯥꯁꯦ ꯍꯥꯞꯀꯥꯟꯗ ꯑꯩꯈꯣꯏꯒꯤ ꯒ꯭ꯔꯦꯚꯤꯗꯨ ꯈꯤꯇꯪ ꯍꯥꯎꯕ ꯍꯥꯏꯇꯥꯔꯦ꯫ ꯁꯨꯃꯥꯏꯅ ꯁꯤꯝꯕ ꯀꯥꯏꯔꯤꯕ ꯑꯩꯈꯣꯏꯒꯤ ꯀꯩꯅꯣ ꯃꯌꯥꯝꯁꯦ, ꯑꯩꯈꯣꯏ ꯁꯤꯗꯩꯁꯤꯗ ꯁꯦꯒꯥꯏꯔꯤꯁꯤꯡꯁꯦ ꯍꯣꯔꯦꯟ ꯃꯥꯅ ꯂꯌꯥꯔꯁꯦ ꯀꯣꯚꯔ ꯇꯧꯈꯤꯅꯦꯕ꯫ ꯑꯗꯨ ꯃꯍꯥꯎꯗꯣ ꯂꯩꯗꯣꯏꯕ꯫ ꯃꯁꯥ ꯅꯥꯟꯅꯤ, ꯑꯗꯒꯤ ꯍꯥꯞꯄꯗ ꯉꯥ ꯌꯦꯟꯕꯗ ꯐꯣꯝꯁꯨ ꯇꯥꯈꯤꯕ꯫ ꯌꯦꯟꯕꯗꯁꯨ ꯅꯨꯡꯉꯥꯏꯗꯅ꯫ ꯍꯦꯛ ꯃꯌꯥꯒ ꯁꯦꯒꯥꯏꯔꯒ ꯃꯍꯤ ꯆꯔꯥ ꯆꯔꯥꯕꯁꯦ, ꯑꯁ, ꯌꯨꯝꯕꯨꯗꯨꯅꯁꯨ ꯄꯣꯠ ꯆꯩ ꯌꯥꯝ ꯄꯤꯗꯕ, ꯕꯥꯃꯣꯟꯗꯨꯅꯁꯨ ꯌꯥꯝ ꯍꯩꯇꯕ, ꯑꯗꯒꯤ ꯌꯥꯝ ꯆꯦꯛꯁꯤꯟꯗꯕ, ꯄꯪꯇꯧ ꯇꯧꯐꯝ ꯃꯥꯜꯂꯦꯕ꯫ ꯑꯗꯨꯅ ꯃꯤꯅ ꯌꯨꯝꯒꯤꯗꯤ ꯈꯪꯗꯦꯀꯣ, ꯁꯨꯝꯕꯁꯦ ꯆꯦꯛꯁꯤꯟꯗꯕꯗꯩꯅꯦꯕ ꯑꯩꯈꯣꯏꯅ ꯁꯤꯊꯔꯛꯄ, ꯆꯥꯛ ꯏꯁꯤꯡ ꯁꯤꯊꯔꯛꯄ, ꯑꯗꯒꯤ ꯀꯩ ꯀꯩ ꯁꯨꯝ ꯇ꯭ꯔꯦꯗꯤꯁꯅꯦꯜꯒꯤ ꯃꯔꯝꯗ ꯁꯤꯊꯔꯛꯑꯦ ꯍꯥꯏꯁꯦ, ꯁꯨꯃꯥꯏꯅ ꯆꯦꯛꯁꯤꯜꯍꯧꯗꯕ ꯃꯌꯥꯝꯁꯤꯗꯩꯅꯦꯕ꯫ ꯑꯗꯨꯅ ꯑꯩꯈꯣꯏꯅ ꯆꯦꯛꯁꯤꯜꯂꯒꯦ, ꯃꯤꯒꯤ ꯃꯇꯧ ꯇꯝꯗꯕꯤꯗ ꯈꯔ ꯈꯔ ꯑꯗꯨꯝ ꯊꯣꯛꯄ꯫ ꯗꯣꯀꯨꯃꯦꯟꯇꯔꯤ ꯍꯥꯏꯁꯤꯅꯤ, ꯍꯤꯁꯇ꯭ꯔꯤ ꯍꯥꯏꯁꯦ꯫ ꯗꯣꯀꯨꯃꯦꯟ ꯇꯧꯔ ꯊꯝꯕꯁꯦ ꯑꯩꯈꯣꯏꯅ ꯐꯥꯏꯟ ꯇꯧꯔꯒ, ꯁꯤ ꯃꯇꯝꯗ ꯍꯤꯁꯇ꯭ꯔꯤ ꯑꯣꯏꯔꯛꯇꯣꯏꯅꯦꯕ꯫ ꯆꯥꯛꯈꯨꯝꯒꯤ ꯃꯇꯥꯡꯗ ꯍꯤꯁꯇ꯭ꯔꯤ ꯑꯣꯏꯔꯛꯀꯗꯣꯏꯅꯦꯕ ꯑꯩꯈꯣꯏꯅ ꯍꯧꯖꯤꯛ ꯊꯝꯖꯤꯟꯈꯤꯕꯁꯦ꯫ ꯑꯗꯨꯗꯤ ꯑꯍꯜ ꯂꯃꯟ ꯃꯌꯥꯝ, ꯑꯉꯥꯡ ꯅꯨꯄꯤ ꯊꯤꯒꯠꯄꯒꯤ ꯃꯊꯧ ꯇꯥꯗ꯭ꯔꯦ, ꯑꯗꯨꯝ ꯐꯥꯏꯜꯗꯨ ꯊꯛ ꯐꯥꯛꯇꯣꯛꯄꯗ ꯊꯣꯛꯂꯛꯑꯅꯤ꯫ ꯁꯨꯃꯥꯏꯅ ꯇꯧꯗꯅ꯫ ꯀꯔꯤ ꯃꯃꯤꯡꯗꯣ ꯊꯤꯔ ꯊꯣꯛꯈꯤꯕꯗ? ꯑꯥꯎ, ꯊꯛ ꯂꯥꯎꯅ ꯑꯩꯈꯣꯏ ꯅꯣꯏꯅ ꯐꯥꯏꯜ ꯃꯃꯤꯡꯗꯨꯗ ꯊꯤꯔꯅꯤꯗꯅ꯫ ꯑꯇꯣꯏ ꯊꯣꯡꯕ ꯍꯥꯏꯔꯗꯤ ꯑꯗꯨꯝ 200-300 ꯊꯣꯛꯂꯛꯑꯅꯤ꯫ ꯃꯥꯒꯤ ꯑꯥꯏꯇꯦꯝ ꯚꯦꯔꯥꯏꯇꯤ ꯊꯣꯡꯕ, ꯀꯔꯤ ꯁꯔꯦꯡ ꯊꯣꯡꯕ, ꯑꯗꯨ ꯊꯣꯡꯕ, ꯂꯣꯏꯅꯃꯛ꯫ ꯁꯨꯃꯥꯏꯅ ꯅꯤꯡꯊꯤꯅ ꯍꯣꯠꯅꯕꯤꯕ꯫ ꯃꯤꯒꯤ ꯊꯣꯡꯉꯁꯨ, ꯑꯩꯒꯤ ꯊꯣꯡꯉꯁꯨ, ꯑꯩꯉꯣꯟꯗ ꯁꯨꯝ ꯀꯥꯝꯁꯤꯜꯂꯕ, ꯑꯩꯅ ꯀꯥꯝꯕꯗ ꯁꯤꯡꯖꯥꯡ ꯈꯪꯗꯦ, ꯀꯩꯅꯣꯝ ꯊꯕꯛ ꯇꯧꯕꯗ ꯀꯥꯝꯃꯕ, ꯃꯤꯒꯤ ꯇꯧꯕꯗꯁꯨ ꯃꯥꯁꯦ ꯀꯥꯝꯁꯤꯟꯒꯅꯦꯕ꯫ ꯍꯥꯏꯗꯤ ꯍꯦꯕꯤꯠꯇꯣ꯫ ꯖꯤꯔꯥ ꯌꯩꯔꯅꯤ ꯑꯍꯥꯟꯕꯗ꯫ ꯑꯍꯥꯟꯕꯒꯤ ꯖꯤꯔꯥ ꯑꯃ ꯍꯥꯞꯆꯤꯜꯂꯕ꯫ ꯖꯤꯔꯥ ꯑꯃ ꯍꯥꯞꯄꯤꯔꯅꯤ꯫ ꯍꯤꯡ ꯈꯔ ꯉꯧꯕꯤꯔꯅꯤ꯫ ꯍꯤꯡ ꯃꯍꯤꯗꯣ ꯇꯧꯅꯕꯅꯤ꯫ ꯍꯤꯡ ꯃꯍꯤ ꯇꯧꯗ꯭ꯔꯦ꯫ ꯍꯤꯡ ꯁꯨꯃꯥꯏꯅ ꯉꯧꯕꯤꯔꯕ꯫ ꯌꯥꯝ ꯀꯥꯍꯟꯕꯗꯤ ꯌꯥꯗꯦꯀꯣ꯫ ꯇꯧꯔꯣ꯫ ꯑꯗꯒꯤ ꯁꯣꯛꯁꯦ ꯇꯤꯜꯍꯧ ꯈꯤꯇꯪ ꯍꯥꯞꯄꯁꯨ ꯌꯥꯏ, ꯍꯥꯞꯇ꯭ꯔꯁꯨ ꯌꯥꯏꯀꯣ꯫ ꯍꯥꯞꯇꯦꯕ ꯂꯩꯇꯦ꯫ ꯁꯣꯛꯁꯦ ꯑꯅꯤꯁꯨꯕ ꯁꯣꯛꯅꯤꯅ꯫ ꯇꯨ ꯇꯥꯏꯝꯁꯅꯤ꯫ ꯁꯤꯅꯤ꯫ ꯑꯋꯥ ꯐꯗꯤꯒꯣꯝ ꯈꯔ ꯆꯥꯏꯕꯤꯕ꯫ ꯑꯋꯥ ꯐꯗꯤꯒꯣꯝꯁꯦ ꯈꯤꯇꯪ ꯃꯜꯂꯝꯃꯦ ꯀꯂꯔꯁꯦ꯫ ꯉꯁꯤꯒꯤ ꯔꯧ ꯊꯣꯡꯕꯁꯤꯁꯨ ꯂꯣꯏꯁꯤꯜꯂꯛꯀꯗꯧꯔꯦ꯫ ꯑꯩꯈꯣꯏ ꯌꯨꯝꯗ ꯊꯣꯡꯕꯅ ꯃꯈꯜ ꯑꯃꯅꯤ꯫ ꯈꯤꯇꯪ, ꯈꯤꯇꯪ ꯃꯤ ꯍꯥꯎꯅ ꯆꯥꯖꯒꯦꯅꯕꯨ ꯉꯥꯁꯦ, ꯅꯠꯇ꯭ꯔꯥ? ꯇꯧꯅꯨ, ꯀꯩꯝꯇ ꯍꯥꯎꯅ ꯇꯧꯅꯨ꯫ ꯂꯧꯈꯠꯆꯒꯦ, ꯍꯥꯟꯅ ꯇꯧꯖꯒꯦꯅ ꯇꯧꯕꯅꯤꯅ꯫ ꯎꯇꯤ ꯁꯪꯕꯅꯤ, ꯈꯤꯇꯪ ꯋꯥꯠꯂꯦ ꯁꯦꯝꯕ꯫ ꯉꯥ ꯃꯍꯤ꯫ ꯃꯍꯤ ꯊꯣꯡꯕ꯫ ꯁꯝꯅ ꯕꯖꯥ ꯒꯥꯏꯗꯣ, ꯕꯖꯥ ꯍꯥꯏ꯫ ꯁꯣꯝꯒꯤ ꯕꯦꯡꯒꯣꯂꯤꯔꯣꯝꯒꯤ ꯁ꯭ꯇꯥꯏꯜꯅꯤ꯫ ꯁꯤꯒꯤ ꯑꯩꯈꯣꯏꯅ ꯃꯍꯤ ꯌꯥꯝ ꯌꯥꯎꯍꯟꯕ, ꯃꯣꯏꯒꯤꯅ ꯌꯥꯎꯍꯟꯗꯦ꯫ ꯑꯩꯈꯣꯏꯒꯤ ꯁꯨꯃꯥꯏꯅ ꯄꯨꯊꯣꯔꯛꯄ ꯕꯖꯥ ꯍꯥꯏꯔꯒꯗꯤ ꯃꯇꯨꯝ ꯈꯔ ꯆꯥꯎꯍꯟꯕ, ꯃꯆꯥ ꯆꯥꯗꯦ ꯃꯣꯏꯗꯤ꯫ ꯒꯔꯝ ꯃꯁꯥꯂꯥ꯫ ꯒꯔꯝꯁꯦ ꯈꯤꯇꯪ ꯆꯪꯕꯤꯕ꯫ ꯃꯅꯝ꯫ ꯈꯤꯇꯪ ꯃꯍꯤ ꯍꯥꯎꯅꯕꯅꯤꯗ꯫ ꯃꯅꯝ ꯑꯃ ꯊꯣꯛꯂꯛꯑꯅꯤ꯫ ꯈꯤꯇꯪ ꯋꯥꯠꯂꯤ꯫ ꯊꯥꯎ ꯈꯤꯇꯪ ꯀꯜꯂꯒ ꯃꯩꯗ ꯗꯥ ꯍꯩꯖꯤꯜꯂꯤꯁꯦ꯫ ꯒ꯭ꯌꯥꯁ ꯂꯩꯈꯠꯀꯨꯝꯕꯅꯦꯕ, ꯁꯝꯅ ꯍꯥꯏꯔꯕꯗ꯫ ꯍꯤꯠ ꯈꯔ ꯌꯥꯝ ꯍꯤꯠ ꯈꯤꯇꯪ ꯄꯤꯁꯤꯜꯂꯛꯄꯗ ꯋꯥꯠꯂꯦ ꯍꯥꯏꯔꯒꯗꯤ ꯍꯥꯏ ꯊꯛ ꯀꯟꯕꯤꯕ꯫ ꯁꯤ ꯌꯥꯝ ꯇꯧ ꯌꯥꯄꯣꯠꯇꯦꯗ꯫ ꯅꯣꯅꯤ ꯃꯅꯥ, ꯅꯦꯅꯦ, ꯅꯣꯅꯤ ꯃꯅꯥ ꯆꯪꯉꯣ꯫ ꯎꯇꯤꯗ ꯈꯤꯇꯪ ꯀꯟꯕꯤꯔꯝꯕ ꯍꯦꯛ꯫ ꯁꯤꯗ ꯈꯔ ꯍꯥꯞꯈ꯭ꯔꯦ꯫ ꯂꯣꯏꯔꯝꯗꯥꯏꯒꯤ꯫ ꯃꯔꯨ ꯃꯔꯥꯡ ꯉꯧꯕꯤꯔꯅꯤ꯫ ꯖꯤꯔꯥ ꯈꯔ, ꯖꯤꯔꯥ ꯅꯠꯇ꯭ꯔꯣ? ꯃꯥꯅꯦ, ꯖꯤꯔꯥ ꯑꯁꯨꯕ꯫ ꯕꯦꯁꯣꯟ꯫ ꯕꯦꯁꯣꯟꯁꯦ ꯆꯥꯃꯁ ꯑꯃꯒꯨꯝꯕ ꯍꯥꯞꯄꯦ ꯑꯗꯨꯅꯦ꯫ ꯌꯥꯏ, ꯑꯃꯒꯤꯅꯤ꯫ ꯉꯥ ꯀꯦꯖꯤ ꯀꯌꯥꯕ? ꯉꯥ ꯀꯦꯖꯤ 10, ꯁꯤ 8ꯒꯨꯝꯕ ꯑꯣꯏꯔꯝꯒꯅꯤ, 9ꯒꯨꯝꯕ꯫ 9ꯒꯨꯝꯕꯀꯣ꯫ 9ꯒꯨꯝꯕꯁꯤꯗ ꯑꯩꯈꯣꯏꯒꯤ ꯈꯥꯕꯩ ꯑꯃꯒꯤ ꯑꯗꯨꯝ ꯆꯥꯡꯗꯀꯣ ꯕꯦꯁꯣꯟꯁꯦ ꯇꯧꯔꯒ ꯌꯥꯔꯅꯤꯅꯦ꯫ ꯌꯥꯔꯅꯤ꯫ ꯑꯗꯨꯗ ꯑꯩꯈꯣꯏꯅ ꯃꯆꯨꯁꯦ ꯑꯃꯨꯛ ꯌꯦꯡꯕ ꯈꯤꯇꯪ꯫ ꯃꯆꯨꯁꯦ ꯋꯥꯔꯞ ꯂꯩꯔꯒꯗꯤ ꯑꯩꯈꯣꯏꯅ ꯈꯤꯇꯪ ꯁꯨꯃꯥꯏꯅ ꯉꯧꯕꯗ ꯍꯥꯞꯄꯤꯕ꯫ ꯃꯆꯨꯁꯦ ꯈꯔ ꯋꯥꯠꯄ ꯃꯥꯜꯂꯦ꯫ ꯃꯆꯨꯁꯦ, ꯁꯤꯒꯤ ꯄꯣꯠꯁꯦ ꯈꯤꯇꯪ ꯌꯦꯡꯉꯒꯀꯣ꯫ ꯑꯗꯨ ꯇꯧꯔꯅꯤ꯫ ꯈꯥꯕꯩ ꯑꯆꯧꯕ ꯁꯤꯅ ꯁꯣꯛ꯫ ꯁꯣꯛ ꯇꯧꯕ, ꯂꯥꯁ ꯁꯣꯛ ꯇꯧꯕ꯫ ꯀꯥꯏꯅ ꯁꯣꯛ ꯇꯧꯕ꯫ ꯑꯗꯩ ꯃꯍꯤꯁꯦ ꯈꯔ ꯃꯆꯨ ꯐꯖꯅ ꯄꯨꯊꯣꯔꯛꯑꯅꯤ ꯁꯤꯗ꯫ ꯍꯩꯕꯤꯔꯅꯤ꯫ ꯃꯆꯨ ꯁꯤꯗꯩ ꯈꯤꯇꯪ ꯍꯦꯜꯂꯞ ꯂꯥꯛꯑꯅꯦꯕꯀꯣ꯫ ꯃꯍꯤ ꯃꯌꯥꯝꯁꯨ ꯂꯣꯏ ꯂꯧꯊꯣꯛꯑ ꯇꯧꯕꯅꯤꯅꯦ꯫ ꯈꯤꯇꯪ ꯀꯪꯗ꯭ꯔꯁꯨ ꯌꯥꯏ꯫ ꯃꯍꯤꯁꯦ ꯌꯥꯎꯔꯝꯕꯈꯩ ꯈꯤꯇꯪ ꯂꯧꯊꯣꯛꯄꯤꯕ꯫ ꯑꯗꯒꯤ ꯑꯩꯈꯣꯏ ꯁꯤ ꯊꯥꯡꯊꯕꯤꯔꯅꯤꯀꯣ꯫ ꯁꯤꯁꯦ ꯂꯧꯊꯣꯛꯑ ꯊꯝꯃꯕ꯫ ꯀꯤꯆꯟ ꯀꯤꯡ ꯈꯤꯇꯪ ꯆꯥꯏꯕꯤꯔꯅꯤ꯫ ꯕꯦꯝꯃ, ꯊꯣꯛꯂꯛꯑꯣ꯫ ꯕꯦꯝꯃ, ꯇꯧ꯫ ꯊꯣꯛꯂꯛꯑꯣ, ꯂꯥꯛꯑꯣ, ꯁꯣꯝꯗ ꯂꯥꯛꯑꯣ꯫ ꯑꯁ, ꯅꯪꯁꯨ ꯃꯃꯥꯡꯗ ꯁꯦꯠꯇ ꯌꯥꯗꯕꯗꯨ꯫ ꯀꯩꯅꯣꯅꯤꯀꯣ, ꯑꯉꯥꯡꯒꯤ ꯃꯣꯏꯒꯤ ꯁꯨꯝ ꯇꯧꯕꯅꯤ꯫ ꯀꯩꯅꯣ ꯑꯣꯏꯅ ꯈꯟꯈꯤꯅꯤ ꯃꯤꯅ ꯑꯃꯨꯛ꯫ ꯁꯨꯃꯥꯏꯅ ꯆꯥꯏꯕꯤꯔꯣ꯫ ꯌꯨꯝ ꯈꯔ ꯌꯥꯝꯅ ꯄꯨꯟꯒꯗ ꯐꯦꯃꯤꯂꯤ ꯒꯦꯠ ꯇꯨꯒꯦꯗꯔꯅꯤ꯫ ꯑꯩꯈꯣꯏ ꯏꯁꯥꯅ ꯊꯣꯡꯉꯗꯤ ꯈꯔ ꯃꯍꯥꯎꯗꯣ ꯋꯥꯠꯄꯅꯤꯅ꯫ ꯑꯩꯒꯥꯅ ꯄꯥꯏꯔꯗꯤ ꯈꯔ ꯐꯩ, ꯈꯔ ꯐꯩ꯫ ꯏꯅꯦꯅ ꯄꯥꯏ ꯏꯅꯦꯅ ꯐꯩ ꯑꯗꯣ꯫ ꯄꯥꯏꯔꯗꯤ ꯈꯔ ꯐꯩ, ꯈꯔ ꯐꯩ ꯑꯗꯣ꯫ ꯁꯨꯃꯥꯏꯅ ꯍꯩꯕꯤꯕ, ꯁꯨꯃꯥꯏꯅ꯫ ꯁꯣꯛ ꯇꯧꯔꯦ, ꯁꯤ ꯑꯣꯏꯗꯤ ꯂꯣꯏꯔꯦ꯫ ꯁꯨꯃꯥꯏꯅ꯫ ꯔꯧ ꯑꯇꯣꯏꯕ ꯊꯣꯡꯕ ꯂꯣꯏꯔꯦ꯫ ꯊꯥꯗꯔꯛꯄꯁꯤ ꯃꯥꯒꯤ ꯅꯪ ꯅꯪ ꯂꯥꯎꯅ ꯄꯥꯏꯊꯣꯛꯄꯗꯒꯤ꯫ ꯁꯤꯗ, ꯁꯤ ꯈꯤꯇꯪ ꯑꯩꯈꯣꯏꯅꯅꯦ ꯃꯍꯤꯁꯦ, ꯃꯍꯤ ꯈꯤꯇꯪ ꯍꯩꯕꯤꯕ꯫ ꯉꯁꯤꯒꯤ ꯔꯧ ꯊꯣꯡꯕꯁꯦ ꯆꯥꯊꯣꯛꯄ ꯍꯧꯕ ꯌꯥꯔꯦ꯫ ꯈꯤꯇꯪ ꯍꯩꯖꯤꯟꯒꯦꯀꯣ꯫ ꯉꯁꯥꯏꯒꯤꯗꯣ ꯁꯤ ꯑꯩꯈꯣꯏꯒꯤ ꯀꯣꯔꯐꯨ ꯃꯅꯨꯡꯗ ꯂꯩꯔꯤꯅꯤ꯫ ꯃꯥꯡꯍꯟꯗꯕ ꯍꯥꯏꯇꯥꯔꯦ ꯁꯨꯝ꯫ ꯉꯥ ꯃꯅꯤꯡ, ꯉꯥ ꯁꯣꯛ ꯇꯧꯈꯤꯕ ꯃꯌꯥꯝ꯫ ꯐꯖꯔꯦ, ꯐꯖꯔꯦ ꯁꯤꯗꯤ꯫ ꯑꯅꯤ, ꯑꯅꯤ ꯍꯥꯞꯈꯤꯕꯗ꯫ ꯁꯨꯃꯥꯏꯅ ꯑꯣꯠꯄ꯫ ꯁꯨꯃꯥꯏꯅ ꯑꯣꯠꯄꯗꯤ ꯌꯥꯗꯦꯀꯣ꯫ ꯃꯥꯒꯤ ꯑꯃ ꯂꯩꯌꯦ꯫ ꯄꯣꯠꯁꯦ꯫ ꯅꯝꯃ ꯅꯝꯃ ꯈꯔ ꯈꯔ ꯏꯟꯈꯤꯕ꯫ ꯄꯦꯠꯅ ꯇꯧꯒꯗꯧꯅꯤ꯫ ꯇꯣꯏꯔꯔꯣꯏ꯫ ꯁꯤꯕꯨꯛ ꯇꯣꯏꯗ꯭ꯔꯗꯤ ꯍꯣꯔꯦꯟ ꯅꯣꯏꯅ ꯍꯥꯞꯄꯗ ꯇꯣꯏꯕꯗꯤ ꯈꯪꯗ꯭ꯔꯦꯀꯣ꯫ ꯍꯨꯃꯥꯡꯅ ꯑꯣꯔꯣ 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 ꯇꯥꯔꯦ꯫ ꯑꯩꯕꯨ ꯇꯥꯏ꯫ ꯊꯣꯡꯗꯕ ꯑꯩꯕꯨ ꯍꯨꯃꯥꯡ ꯇꯥꯔꯛꯑꯒ ꯏꯔꯨꯖ ꯊꯣꯛꯂꯛꯄꯕꯨ꯫ ꯀꯦꯃꯦꯔꯥꯃꯦꯟꯕꯨꯛ ꯇꯥꯔꯦ꯫ ꯐꯣꯇꯣ ꯂꯧꯔꯤꯕꯕꯨꯛ ꯇꯥꯈꯠꯂꯛꯑꯗꯤ ꯑꯩꯈꯣꯏꯗꯤ ꯀꯩ ꯑꯣꯏꯅꯤ? ꯔꯧ ꯊꯣꯡꯕꯁꯦ ꯉꯁꯤꯒꯤ ꯃꯇꯥꯡ ꯁ꯭ꯋꯥꯏꯗ ꯂꯣꯏꯁꯤꯜꯂꯦ꯫ ꯃꯌꯥꯝꯁꯨ ꯎꯇꯤ ꯂꯣꯏꯔꯦ꯫ ꯃꯌꯥꯝꯁꯨ ꯇ꯭ꯔꯥꯏ ꯇꯧꯕ ꯌꯥꯔꯅꯤ꯫ ꯂꯣꯏꯔꯦ꯫ ꯐꯨꯜꯗ ꯍꯥꯞꯄꯕꯅꯤꯅ ꯎꯇꯤ ꯉꯁꯤꯗꯤ꯫ ꯂꯣꯏꯔꯦ꯫ ꯑꯧ꯫